ꯁꯥꯔ, ꯒꯨꯗ ꯏꯚꯤꯅꯤꯡ꯫ ꯁꯥꯔ, ꯃꯔꯨꯑꯣꯏꯅ ꯑꯩꯈꯣꯏ ꯌꯥꯝ ꯀꯨꯏꯅ ꯔꯤꯝꯁꯇ ꯂꯩꯕꯤꯔꯕ ꯃꯇꯨꯡꯗ ꯍꯧꯖꯤꯛꯁꯦ ꯃꯪꯒꯂꯒꯤꯔꯤ ꯑꯗꯨꯒ ꯍꯥꯏꯗ꯭ꯔꯕꯥꯗꯇ ꯑꯩꯈꯣꯏ ꯑꯦꯝꯁꯀꯤ ꯗꯤꯔꯦꯛꯇꯔ ꯑꯣꯏꯅ ꯂꯩꯕꯁꯤꯒ ꯑꯩꯈꯣꯏ ꯔꯤꯝꯁꯀꯤ ꯗꯤꯔꯦꯛꯇꯔ ꯑꯣꯏꯔꯝꯕꯁꯤꯒ ꯀꯔꯤ ꯈꯦꯠꯅꯕ ꯐꯪꯉꯦꯅ ꯍꯥꯏꯕꯤꯌꯨ? ꯍꯧꯖꯤꯛꯇꯤ ꯑꯣꯜ ꯏꯟꯗꯤꯌꯥꯗ ꯑꯣꯏꯔꯕꯅꯤꯅ, All India Institute of Medical Sciences ꯑꯁꯤ ꯏꯟꯗꯤꯌꯥ ꯄꯨꯝꯅꯃꯛ ꯂꯣꯏꯅ ꯈꯪꯅꯔꯕꯅꯤꯅ ꯔꯦꯀꯣꯛꯅꯥꯏꯖ ꯇꯧꯕꯗꯤ ꯌꯥꯝ ꯍꯦꯟꯒꯠꯂꯦ꯫ ꯑꯗꯨꯒ ꯄꯥꯔꯇꯤꯀꯨꯂꯔꯂꯤ ꯁꯥꯎꯠ ꯏꯟꯗꯤꯌꯥꯗꯗꯤ ꯍꯧꯖꯤꯛꯀꯤ ꯃꯪꯒꯂꯒꯤꯔꯤꯅ ꯏꯍꯥꯟ ꯍꯥꯟꯕ All India Institute of Medical Science ꯑꯣꯏꯕ, ꯑꯗꯨꯒ ꯍꯥꯏꯗ꯭ꯔꯕꯥꯗꯁꯨ ꯁꯥꯎꯠ ꯏꯟꯗꯤꯌꯥ ꯑꯣꯏꯕ꯫ ꯑꯅꯤꯃꯛ ꯄꯨꯔꯛꯑꯕꯅꯤꯅ ꯁꯥꯎꯠ ꯏꯟꯗꯤꯌꯥꯗꯗꯤ ꯃꯅꯤꯄꯨꯔ ꯃꯆꯥ ꯑꯃꯅ ꯑꯣꯏꯅ ꯗꯥꯏꯔꯦꯛꯇꯔ ꯑꯣꯏꯕꯁꯤ ꯌꯥꯝ ꯆꯥꯎꯊꯣꯛꯆꯅꯤꯡꯉꯥꯏ ꯑꯣꯏ꯫ ꯑꯗꯨꯒꯤ ꯈꯜꯂꯨꯔꯗꯤ ꯌꯥꯝꯅ ꯅꯨꯡꯉꯥꯏ꯫ ꯀꯔꯤ ꯀꯔꯤ ꯈꯦꯠꯅꯕ ꯎꯕ ꯐꯪꯉꯦ ꯑꯥꯗ ꯇꯧꯕ ꯂꯥꯌꯦꯡꯕꯒꯤ? ꯑꯗꯨꯒ ꯁꯥꯎꯠ ꯏꯟꯗꯤꯌꯥꯗꯗꯤ ꯇꯣꯞ ꯃꯣꯁꯅꯤ ꯇꯁꯦꯡꯕꯒꯤꯗꯤ꯫ ꯍꯦꯛ ꯍꯥꯏꯔꯨꯀꯥꯟꯗ ꯃꯦꯗꯤꯀꯦꯜ ꯐꯤꯜꯗꯗꯤ ꯑꯩꯈꯣꯏꯗ ꯑꯣꯔꯒꯥꯟ ꯇ꯭ꯔꯥꯟꯁꯄ꯭ꯂꯥꯟ ꯀꯥꯏ ꯍꯥꯏꯁꯤꯗꯤ ꯁꯥꯎꯠ ꯏꯟꯗꯤꯌꯥꯗ ꯅꯝꯕꯔ 1 ꯉꯥꯛꯇꯅꯤ꯫ ꯍꯥꯔꯠ ꯇ꯭ꯔꯥꯟꯁꯄ꯭ꯂꯥꯟ, ꯀꯤꯗꯅꯤ ꯇ꯭ꯔꯥꯟꯁꯄ꯭ꯂꯥꯟ ꯀꯥꯏꯗꯤ ꯀꯨꯏꯔꯦ ꯇꯧꯔꯛꯏꯕ꯫ ꯑꯗꯨꯅ ꯏꯟꯗꯤꯌꯥꯒꯤ ꯑꯦꯅꯤ ꯍꯦꯜꯊ ꯀꯦꯌꯔꯒꯤ ꯌꯦꯡꯉꯨꯔꯒꯗꯤ ꯋꯥꯔꯜ ꯀ꯭ꯂꯥꯁ ꯉꯥꯛꯇꯅꯤ ꯂꯩꯔꯤꯕ꯫ ꯍꯥꯏꯗ꯭ꯔꯕꯥꯗꯇ ꯍꯥꯏꯔꯁꯨ ꯒꯥꯁꯇ꯭ꯔꯣꯑꯦꯟꯇ꯭ꯔꯣꯂꯣꯖꯤꯁꯀ ꯂꯩꯔꯤꯕ ꯃꯌꯥꯝꯁꯤꯗꯤ ꯄꯨꯔꯥ ꯏꯟꯇꯔꯅꯦꯁꯅꯦꯜꯂꯤ ꯅꯣꯟ ꯉꯥꯛꯇꯅꯤ ꯇꯧꯔꯤꯕ꯫ ꯑꯗꯒꯤ ꯑꯦꯄꯣꯂꯣ ꯍꯣꯁꯄꯤꯇꯥꯜ ꯁꯤ ꯁꯥꯎꯠ ꯏꯟꯗꯤꯌꯥꯗ ꯉꯥꯛꯇꯅꯤ꯫ ꯑꯗꯨꯅ ꯁꯥꯎꯠ ꯏꯟꯗꯤꯌꯥꯗꯒꯤ ꯃꯦꯗꯤꯀꯦꯜ ꯀꯦꯌꯔꯁꯤꯗꯤ ꯌꯥꯝ ꯇꯣꯞ ꯀ꯭ꯂꯥꯁ, ꯋꯥꯔꯜ ꯀ꯭ꯂꯥꯁꯇ ꯑꯣꯏꯅꯩ꯫ ꯑꯗꯨ ꯃꯊꯛꯇ ꯗꯦꯕꯤ ꯁꯦꯊꯤ ꯍꯥꯏꯔꯣꯅꯦ, ꯍꯥꯔꯠꯇ ꯍꯥꯏꯔꯣ꯫ ꯑꯗꯨꯅ ꯃꯌꯥꯝꯁꯤꯡꯁꯤꯒꯤ ꯃꯊꯛꯇ ꯇꯣꯞꯇ ꯑꯃꯨꯛ ꯑꯣꯜ ꯏꯟꯗꯤꯌꯥ ꯏꯟꯁꯇꯤꯇ꯭ꯌꯨꯠ ꯂꯥꯛꯄ ꯍꯥꯏꯁꯦ, ꯁꯤꯒꯤꯗꯤ ꯌꯥꯝꯅ ꯈ꯭ꯋꯥꯏꯗꯒꯤ ꯑꯦꯗꯚꯥꯟꯁ ꯑꯣꯏꯕꯅꯤ꯫ ꯑꯗꯣ ꯃꯅꯤꯄꯨꯔꯒꯤ ꯑꯣꯏꯅ ꯑꯩꯈꯣꯏ ꯁꯥꯔꯅ ꯇꯧꯕꯤꯔꯝꯕꯗ ꯌꯥꯝ ꯊꯤꯅ ꯆꯦꯟꯖꯦꯁ ꯃꯌꯥꯝ ꯑꯃ ꯎꯕ ꯐꯪꯉꯦꯀꯣ, ꯍꯧꯖꯤꯛ ꯔꯤꯝꯁꯀꯤꯁꯦ꯫ ꯑꯗꯣ ꯍꯦꯟꯅ ꯊꯕꯛ ꯇꯧꯅꯕ ꯍꯣꯠꯅꯕꯗ ꯄꯣꯂꯤꯁꯤ ꯄ꯭ꯔꯣꯒ꯭ꯔꯥꯝꯒꯨꯝꯕ ꯍꯥꯏꯇꯥꯔꯦꯀꯣ, ꯑꯗꯨꯃ ꯗꯔꯀꯥꯔ ꯑꯣꯏꯕ꯭ꯔꯥ? ꯍꯧꯖꯤꯛ ꯍꯧꯖꯤꯛꯁꯦ ꯇꯣꯉꯥꯟ ꯇꯣꯉꯥꯟꯕ ꯐꯦꯁꯤꯂꯤꯇꯤꯁ ꯃꯌꯥꯝ ꯑꯃ ꯐꯪꯕ ꯌꯥꯕ ꯑꯗꯨꯒꯨꯝꯕ ꯂꯩꯕ꯭ꯔꯥ? ꯅꯠꯇ꯭ꯔꯒ ꯍꯦꯟꯅ ꯁꯥꯔꯒꯤ ꯑꯣꯏꯕ ꯇꯧꯍꯟꯅꯤꯡꯕ ꯍꯥꯏꯇꯥꯔꯦꯀꯣ, ꯀꯩ ꯂꯩꯒꯦ ꯊꯝꯕꯤꯌꯨ ꯁꯥꯔ꯫ ꯁꯤ ꯑꯍꯥꯟꯕꯒꯤꯗꯤ ꯑꯩꯅ ꯍꯥꯏꯕꯗ, ꯑꯍꯥꯟꯕꯒꯤꯗꯤ ꯏꯅꯔꯁꯤꯌꯥꯁꯦ ꯕꯔꯥꯕꯔ ꯂꯩꯒꯅꯤ꯫ ꯖꯦꯅꯦꯔꯦꯇꯔꯁꯦ ꯍꯧꯗ꯭ꯔꯤꯉꯩꯗ ꯎꯪꯕ ꯑꯃ ꯗꯔꯀꯥꯔ ꯂꯩꯌꯦ꯫ ꯋꯥꯟꯁ ꯎꯪꯈ꯭ꯔꯗꯤ ꯃꯩ ꯑꯗꯨꯝ ꯄꯨꯊꯣꯛꯆꯩ ꯃꯇꯣꯝꯗꯅ꯫ ꯑꯗꯨꯅ ꯑꯍꯥꯟꯕꯒꯤ ꯔꯤꯝꯁꯀꯤ ꯂꯩꯔꯝꯃꯤꯁꯦ ꯏꯅꯔꯁꯤꯌꯥꯅꯦꯕꯀꯣ꯫ ꯑꯗꯨꯒ ꯖꯦꯅꯦꯔꯦꯇꯔ ꯄꯣꯇꯦꯟꯁꯤꯌꯦꯜꯗꯤ ꯌꯥꯝ ꯂꯩꯕꯗꯣ, ꯀꯅꯥꯅꯣꯝꯅ ꯆꯪꯉꯒ ꯎꯪꯕꯒꯤ ꯋꯥꯗꯅꯦꯕ꯫ ꯑꯗꯨꯗꯤ ꯑꯍꯥꯟꯕꯒꯤ ꯏꯅꯔꯖꯤ ꯑꯃꯗꯤ ꯈꯔ ꯗꯔꯀꯥꯔ ꯂꯩ꯫ ꯅꯤꯒ꯭ꯔꯤꯝꯗꯁꯨ ꯑꯩꯅ ꯆꯞ ꯃꯥꯟꯅꯅ ꯍꯥꯏ꯫ ꯅꯤꯒ꯭ꯔꯤꯝꯒꯤꯁꯤ 1986ꯇ ꯍꯧꯔꯝꯃꯤꯅꯦꯕꯀꯣ꯫ ꯑꯩꯅ 2007ꯗ ꯆꯠꯂꯀꯥꯟꯗ ꯂꯣꯏꯅꯃꯛ ꯍꯧꯒꯠꯂꯤꯅꯦꯕ꯫ ꯑꯗꯨꯅ ꯃꯆꯥꯛꯇꯤ ꯂꯣꯏ ꯁꯨꯅ ꯂꯩꯖꯔꯒ ꯀꯅꯥꯅꯣꯝ ꯆꯠꯂꯒ ꯖꯦꯅꯦꯔꯦꯇꯔꯗꯨ ꯎꯪꯅꯕꯒꯤ ꯍꯣꯠꯅꯒꯗꯕꯅꯦꯕ, ꯈꯪꯉꯕ? ꯋꯥꯟꯁ ꯖꯦꯅꯦꯔꯦꯇꯔ ꯎꯪꯅꯕꯒꯤꯗꯃꯛꯇꯗꯤ ꯕꯦꯇ꯭ꯔꯤ ꯑꯃꯗꯤ ꯗꯔꯀꯥꯔ ꯂꯩ, ꯅꯠꯇ꯭ꯔꯒ ꯏꯅꯔꯖꯤ ꯑꯃ ꯗꯔꯀꯥꯔ ꯂꯩꯅꯦꯕ, ꯑꯍꯥꯟꯕꯒꯤ ꯏꯟꯚꯦꯁꯃꯦꯟ꯫ ꯑꯗꯨꯒꯤ ꯃꯇꯨꯡꯗꯒꯤꯗꯤ ꯃꯥꯅ ꯑꯣꯏꯅ ꯕꯦꯇ꯭ꯔꯤ ꯆꯥꯔꯖ ꯇꯧꯔꯛꯀꯗꯣꯏꯅꯦꯕ꯫ ꯑꯗꯨ ꯃꯥꯅ ꯏꯅꯔꯖꯤ, ꯔꯤꯝꯁꯁꯤ ꯎꯪꯕ ꯍꯧꯈ꯭ꯔꯕꯅꯤꯅ, ꯉꯁꯥꯏꯒꯤ ꯇ꯭ꯔꯦꯛꯇ ꯆꯦꯟꯈ꯭ꯔꯕꯅꯤꯅ, ꯌꯥꯝ ꯌꯥꯡꯅ ꯆꯦꯟꯅꯤꯡꯉꯥꯏ ꯌꯥꯝ ꯆꯥꯟꯁ ꯌꯥꯝ ꯂꯩꯌꯦ꯫ ꯑꯗꯨꯒ ꯑꯩꯈꯣꯏꯅ ꯄꯣꯇꯦꯟꯁꯤꯌꯦꯜ ꯂꯩꯔꯗꯤ, ꯁꯄꯣꯁ ꯑꯩꯈꯣꯏꯅ ꯍꯥꯏꯔꯒ ꯁ꯭ꯄꯣꯔꯠꯁꯃꯛꯇ ꯍꯥꯏꯔꯦꯅ ꯈꯜꯂꯣ, ꯑꯩꯈꯣꯏꯗꯗꯤ ꯌꯥꯝꯅ ꯈꯨꯠꯁꯦ ꯌꯥꯝ ꯅꯥꯟꯕꯅꯤꯅ, ꯉꯁꯥꯏꯒꯤ ꯑꯣꯄꯔꯦꯁꯟꯃꯛꯇꯪ ꯇꯧꯔꯣ ꯈꯜꯂꯣ, ꯑꯩ ꯃꯅꯤꯄꯨꯔꯤ ꯃꯆꯥ ꯑꯃ ꯑꯣꯏꯅ ꯇꯧꯔꯒꯗꯤ ꯌꯥꯝ ꯅꯥꯟꯗꯣꯏꯅꯦꯕ ꯈꯨꯠꯇꯣ꯫ ꯑꯗꯨꯅ ꯁꯤꯒꯤ ꯑꯣꯄꯣꯔꯆꯨꯅꯤꯇꯤꯁꯨ ꯄꯤꯐꯝ ꯊꯣꯛꯑꯦꯕ꯫ ꯑꯗꯨꯅ ꯌꯥꯝꯅ ꯃꯅꯤꯄꯨꯔꯅ ꯇꯣꯞ ꯀ꯭ꯂꯥꯁꯇ ꯂꯩꯅꯤꯡꯉꯥꯏ ꯌꯥꯝ ꯆꯥꯟꯁ ꯂꯩꯌꯦꯕ꯫ ꯑꯗꯨꯒ ꯁꯤꯁꯇꯦꯝ ꯑꯃꯗ ꯊꯝꯃꯝꯕꯁꯦ ꯁꯤꯁꯨ ꯌꯥꯝ ꯅꯨꯡꯉꯥꯏꯖꯩ꯫ ꯀꯔꯤꯒꯤꯅꯣꯗ ꯑꯍꯥꯟꯕꯒꯤ ꯁꯤꯁꯇꯦꯝ ꯌꯥꯎꯗꯅ ꯂꯩꯔꯒꯗꯤ ꯃꯌꯥꯝꯅ ꯎꯕꯤꯔꯣꯏꯗꯣꯏꯅꯦꯕ꯫ ꯍꯧꯖꯤꯛꯇꯤ ꯍꯦꯛ ꯍꯥꯏꯔꯨꯀꯥꯟꯗ, ꯔꯤꯝꯁ ꯍꯥꯏꯔꯨꯀꯥꯟꯗ ꯏꯟꯗꯤꯌꯥ ꯄꯨꯝꯅꯃꯛꯅ ꯈꯪꯗꯕ ꯂꯩꯇꯦ꯫ ꯑꯗꯨꯒ NIRF ꯔꯦꯡꯀꯤꯡꯗꯒ ꯇꯣꯞꯇꯒ ꯌꯥꯎꯍꯧꯕ ꯉꯝꯍꯧꯕꯗꯣ, ꯑꯗꯨꯅꯁꯨ ꯏꯟꯗꯤꯌꯥ ꯄꯨꯝꯅꯃꯛꯅ ꯔꯦꯀꯣꯛꯅꯥꯏꯖ ꯇꯧꯕ ꯉꯝꯃꯦ꯫ ꯍꯧꯖꯤꯛ ꯑꯣꯜ ꯏꯟꯗꯤꯌꯥ ꯏꯟꯁꯇꯤꯇ꯭ꯌꯨꯠ ꯃꯌꯥꯝ ꯑꯃ ꯂꯩꯁꯦ NIRF ranking ꯑꯝꯇ ꯌꯥꯎꯗ꯭ꯔꯤꯕ꯫ ꯔꯤꯝꯁꯁꯦ ꯍꯥꯟꯅ ꯃꯔꯤꯔꯛ ꯊꯪꯅꯅ ꯌꯥꯎꯈ꯭ꯔꯕꯅꯦꯕ꯫ ꯐꯥꯎꯗꯅ ꯂꯩꯊꯣꯛꯈ꯭ꯔꯕꯅꯦ꯫ ꯐꯨꯠꯕꯣꯜꯗ ꯍꯥꯏꯔꯒ ꯏꯁ ꯕꯦꯡꯒꯣꯜ, ꯃꯣꯍꯟ ꯕꯒꯥꯟ ꯐꯥꯎꯔꯤ ꯁꯨꯃꯥꯏꯅ ꯃꯅꯤꯄꯨꯔꯗꯤ ꯑꯗꯨꯝ ꯐꯥꯎꯕꯗ ꯂꯤꯁꯇ ꯌꯥꯎꯊꯣꯛꯈ꯭ꯔꯕꯅꯦ꯫ ꯑꯗꯨꯅ ꯑꯐꯥꯎꯕꯒꯤ ꯂꯤꯁꯇ ꯌꯥꯎꯍꯧꯕ ꯁꯤꯃꯁꯨ ꯌꯥꯝ ꯀꯥꯟꯅꯩ꯫ ꯃꯔꯨꯑꯣꯏꯅ ꯑꯩꯈꯣꯏꯒꯤ ꯁꯥꯔꯅ ꯑꯩꯈꯣꯏ ꯔꯤꯝꯁꯇ ꯂꯩꯕꯤꯔꯤꯉꯩꯗ ꯁꯥꯔꯒꯤ ꯑꯦꯆꯤꯞꯃꯦꯟꯁꯦ ꯀꯌꯥꯝ ꯀꯨꯏꯅ ꯂꯩꯕꯤꯔꯝꯃꯤꯁꯦ, ꯑꯗꯣ ꯑꯦꯆꯤꯞꯃꯦꯟꯁꯤ ꯀꯩꯅꯦꯅ ꯈꯟꯕꯤ ꯏꯁꯥꯅ ꯍꯧꯖꯤꯛꯁꯦ? ꯑꯦꯆꯤꯞꯃꯦꯟꯁꯤ ꯇꯁꯦꯡꯕꯗꯤ ꯀꯃꯟ ꯃꯦꯟꯅ ꯀꯥꯟꯅꯍꯟꯕꯗꯨꯅꯤ꯫ ꯑꯩꯈꯣꯏꯗꯤ ꯊꯤꯡ ꯂꯥꯏꯛ ꯀꯃꯟ ꯃꯦꯟ ꯍꯥꯏꯗꯣ꯫ ꯅꯨꯡꯗꯥꯡ ꯈꯨꯗꯤꯡꯒꯤ ꯀꯃꯟ ꯃꯦꯟꯅ ꯀ꯭ꯌꯨꯒ ꯂꯦꯞꯍꯟꯅꯤꯡꯗꯕ, ꯊꯨꯅ ꯊꯨꯅ ꯇꯦꯁ ꯇꯧꯔꯒ ꯊꯨꯅ ꯊꯨꯅ ꯊꯥꯗꯣꯛꯄꯗꯨꯅꯦꯕ꯫ ꯑꯗꯨꯅ ꯀꯦꯖꯨꯋꯦꯜꯇꯤꯗꯒꯤ ꯍꯦꯛ ꯆꯪꯉꯛꯄ ꯃꯇꯝꯗ ꯃꯌꯥꯝꯅ ꯍꯪꯉꯛꯀꯗꯣꯏꯁꯦ, ꯑꯦꯛꯁꯔꯦ ꯂꯧꯅꯤ, CT scan ꯂꯧꯅꯤ, ꯑꯗꯨꯃꯛꯇꯗ ꯊꯝꯖꯤꯜꯂꯗꯤ ꯀꯌꯥꯝ ꯅꯨꯡꯉꯥꯏꯅꯤ꯫ ꯑꯩꯈꯣꯏ ꯍꯣꯇꯦꯜ ꯑꯃ ꯐꯝꯀꯥꯟꯗ ꯕꯥꯠꯔꯨꯝ ꯑꯦꯇꯦꯆ ꯇꯧꯕ꯭ꯔꯥ ꯍꯥꯏꯅ ꯍꯪꯉꯤꯅ꯫ ꯕꯥꯠꯔꯨꯝ ꯌꯥꯎꯔꯒꯗꯤ ꯌꯥꯝ ꯅꯨꯡꯉꯥꯏꯗꯅ꯫ ꯑꯗꯨꯅꯦꯕ ꯔꯤꯝꯁꯇ ꯇꯧꯔꯤꯁꯦ ꯍꯧꯖꯤꯛ꯫ ꯍꯦꯛ ꯆꯪꯕꯒ CT scan ꯍꯦꯛꯇ ꯊꯝꯖꯤꯟꯕꯗꯣ ꯃꯥꯒꯤ ꯃꯈꯣꯡꯗ꯫ ꯑꯗꯨꯅ ꯏꯁꯇ꯭ꯔꯦꯇꯦꯖꯤꯀꯦꯂꯤ ꯒꯦꯠ ꯍꯥꯡꯉꯁꯨ, ꯑꯗꯒꯤ ꯑꯦꯛꯁꯔꯦꯃꯛꯇ ꯂꯧꯅꯤꯡꯉꯁꯨ, ꯑꯍꯥꯟꯕꯗꯗꯤ ꯑꯦꯛꯁꯔꯦ ꯂꯧꯔꯨꯆꯣ ꯍꯥꯏ ꯀꯥꯟꯗ ꯏꯟꯅꯗꯣꯏꯅꯦꯕ꯫ ꯑꯗꯨꯅ ꯉꯁꯥꯏ OPDꯃꯛꯇ ꯍꯥꯡꯉꯁꯨ OPDꯗ ꯍꯦꯛꯇ MRI ꯊꯝꯖꯤꯟꯕꯗꯣ, ꯑꯗꯨꯒ CT scan ꯊꯝꯖꯤꯟꯕꯗꯣ, ꯁꯤꯒꯤ ꯏꯁꯇ꯭ꯔꯦꯇꯦꯖꯤ ꯌꯥꯝ ꯗꯔꯀꯥꯔ ꯂꯩ꯫ ꯀꯩꯒꯤꯅꯣꯗ ꯃꯤꯉꯣꯟꯗ ꯌꯥꯝ ꯅꯨꯡꯉꯥꯏꯍꯟꯕꯁꯦ ꯌꯥꯝ ꯐꯩ, ꯄꯥꯝꯃꯦ꯫ ꯍꯧꯖꯤꯛꯁꯦ ꯁꯥꯔꯅꯁꯨ ꯑꯦꯆꯤꯞꯃꯦꯟ ꯌꯥꯝ ꯐꯪꯕ ꯊꯝꯕꯤꯔꯦ, ꯑꯗꯨꯒ ꯀꯔꯤ ꯀꯔꯤꯅꯣ ꯍꯥꯟꯅ ꯂꯩꯔꯝꯕ ꯃꯇꯝꯗꯨꯗ ꯂꯩꯔꯝꯕ ꯔꯤꯝꯁꯀꯤ ꯃꯇꯝꯗꯨꯗ ꯂꯩꯔꯝꯕ, ꯑꯗꯨꯒ ꯆꯦꯟꯖꯦꯁ ꯑꯍꯥꯟꯕꯒꯤꯗꯗꯤ ꯔꯤꯝꯁꯁꯦ ꯀꯅꯥꯝꯇꯅ, ꯇꯁꯦꯡꯕꯒꯤ ꯇꯔꯅꯤꯡ ꯄꯣꯏꯟꯠꯕꯨꯗ ꯍꯥꯏꯔꯨꯔꯒꯗꯤ 2007ꯗ ꯑꯩꯈꯣꯏ ꯒꯣꯔꯃꯦꯟ ꯑꯣꯐ ꯏꯟꯗꯤꯌꯥꯅ ꯂꯧꯁꯤꯟꯅꯕ ꯍꯥꯏꯔꯒ Ministry of Health and Family Welfare, Government of Indiaꯅ ꯂꯧꯁꯤꯟꯈꯤꯕꯗꯣ, ꯑꯗꯨꯅ ꯈ꯭ꯋꯥꯏꯗꯒꯤ ꯑꯍꯥꯟꯕ ꯁ꯭ꯇꯦꯞꯄꯨꯗꯤ ꯑꯣꯏꯔꯅꯦꯕꯀꯣ꯫ ꯑꯗꯨꯒꯤ ꯃꯇꯨꯡꯗꯒꯤꯗꯤ ꯑꯃꯨꯛ ꯑꯩꯈꯣꯏꯅ ꯑꯦꯛ ꯑꯣꯐ ꯄꯥꯔꯂꯥꯃꯦꯟꯗ ꯄꯥꯁ ꯇꯧꯕ ꯉꯝꯍꯧꯗꯕꯗꯣ, ꯑꯗꯨꯒꯤꯗꯃꯛꯇꯗꯤ ꯅꯨꯡꯉꯥꯏꯇꯦ꯫ ꯁꯤ ꯂꯧꯈ꯭ꯔꯀꯥꯟꯗ ꯀꯅꯥꯝꯇ ꯔꯦꯀꯣꯛꯅꯥꯏꯖ ꯇꯧꯕꯤꯗ꯭ꯔꯒ ꯕꯖꯦꯠꯀ ꯃꯊꯣꯡ ꯃꯔꯝ ꯈꯪꯗ ꯂꯩꯔꯝꯕꯗꯣ, ꯍꯧꯖꯤꯛꯅ ꯕꯖꯦꯠ ꯑꯁꯤ ꯄꯨꯔꯥ ꯔꯤꯝꯁꯀꯤꯗꯤ ꯈ꯭ꯋꯥꯏꯗꯒꯤ ꯌꯥꯝꯕꯗ ꯑꯣꯏꯔꯦ ꯍꯧꯖꯤꯛ꯫ ꯏꯟꯗꯤꯌꯥ ꯃꯅꯨꯡꯒꯤ ꯃꯅꯨꯡꯗ ꯔꯤꯝꯁꯁꯤ ꯈ꯭ꯋꯥꯏꯗꯒꯤ ꯕꯖꯦꯠ ꯌꯥꯝꯅ ꯐꯪꯕꯗ ꯆꯜꯂꯦ ꯍꯧꯖꯤꯛ꯫ ꯔꯤꯝꯁꯇꯨꯗꯤ ꯌꯥꯝ ꯋꯥꯅ ꯍꯣꯠꯅꯈꯤꯕꯅꯤꯅꯕꯀꯣ꯫ ꯑꯗꯨꯒꯤ ꯋꯥꯅ ꯍꯣꯠꯅꯈꯤꯕꯁꯦ, ꯀꯩ ꯍꯥꯏꯅꯤ, ꯑꯩꯈꯣꯏꯒꯤ ꯃꯃꯟꯗꯤ ꯑꯗꯨꯝ ꯐꯪꯉꯦ꯫ ꯑꯩꯅ ꯍꯧꯖꯤꯛ ꯑꯦꯝꯁꯇ ꯗꯥꯏꯔꯦꯛꯇꯔ ꯑꯣꯏꯔꯛꯏꯁꯦ, ꯔꯤꯝꯁ ꯃꯦꯅꯦꯖ ꯐꯖꯅ ꯇꯧꯒꯦ ꯍꯥꯏꯕꯗꯨꯗꯒꯤ ꯃꯅꯥꯅꯦ, ꯇꯁꯦꯡꯕꯒꯤꯗꯤ꯫ ꯑꯗꯨꯅ ꯑꯩꯈꯣꯏꯒꯤ ꯂꯥꯏꯔꯤꯛ ꯄꯥꯏꯔꯛꯄꯁꯦꯀꯣ, ꯀꯩ ꯍꯥꯏꯅꯤ, ꯁ꯭ꯀꯨꯜ ꯑꯐꯕꯗ ꯇꯝꯍꯧꯒꯗꯕꯅ ꯍꯦꯛꯇ ꯐꯥꯁ ꯇꯥꯅꯤ ꯍꯥꯏꯕ ꯋꯥ ꯂꯩꯇꯦꯕꯀꯣ꯫ ꯚꯤꯂꯦꯖꯀꯨꯝꯕꯗꯒꯤ ꯇꯝꯃꯛꯑꯒ ꯐꯥꯁ ꯇꯥꯔꯛꯄꯁꯤꯁꯨ ꯌꯥꯝ ꯐꯖꯩꯗꯅ꯫ ꯑꯗꯨꯅꯦꯕ ꯑꯩꯈꯣꯏꯅ ꯄꯤꯛꯈ꯭ꯔꯕ ꯃꯅꯤꯄꯨꯔ ꯑꯃꯗ ꯔꯤꯝꯁꯀꯨꯝꯕ ꯑꯃ ꯃꯦꯅꯦꯖ ꯇꯧꯔꯒ ꯑꯗꯨꯒꯤ ꯑꯦꯋꯥꯔꯗ ꯑꯣꯏꯅ ꯑꯣꯜ ꯏꯟꯗꯤꯌꯥ ꯏꯟꯁꯇꯤꯇ꯭ꯌꯨꯠꯀꯤ ꯗꯥꯏꯔꯦꯛꯇꯔ ꯑꯣꯏꯍꯜꯂꯛꯏꯁꯤꯁꯨ ꯑꯉꯛꯄ ꯑꯃꯅꯦ꯫ ꯑꯗꯨ ꯀꯔꯤꯒꯤꯅꯣꯗ, ꯁꯤꯒꯤ ꯑꯣꯏꯕꯤꯅꯤꯡꯉꯥꯏꯁꯦ ꯏꯟꯗꯤꯌꯥꯁꯤꯗꯤ 1.4 ꯕꯤꯂꯤꯌꯟꯁꯤꯗ ꯑꯁꯨꯛ ꯌꯥꯝꯈ꯭ꯔꯕ ꯗꯣꯛꯇꯔꯁꯤꯡꯁꯦ, ꯑꯁꯨꯛ ꯌꯥꯝꯅ ꯍꯩꯈ꯭ꯔꯕ ꯗꯣꯛꯇꯔ ꯃꯌꯥꯝ ꯂꯩꯔꯤꯕ ꯁꯥꯎꯠ ꯏꯟꯗꯤꯌꯥꯁꯤ ꯃꯌꯥꯝꯁꯤꯡꯁꯤ ꯂꯣꯏꯅ ꯃꯔꯛꯇꯒꯤ ꯑꯩꯈꯣꯏꯅ ꯗꯥꯏꯔꯦꯛꯇꯔ ꯑꯣꯏꯕ ꯉꯝꯃꯛꯏꯁꯤꯁꯨ ꯉꯁꯥꯏꯒꯤ ꯔꯤꯝꯁ ꯃꯦꯅꯦꯖꯃꯦꯟ ꯇꯧꯔꯤꯕꯒꯤꯅꯦ꯫ ꯑꯗꯨꯅ ꯇꯥꯛꯄꯗꯤ ꯉꯁꯥꯏꯒꯤ ꯄꯍꯥꯔꯤꯒꯤ ꯏꯁꯩꯗ ꯌꯥꯝ ꯋꯥꯔꯀꯥꯟꯗ ꯏꯕ ꯏꯁꯩꯁꯦ ꯑꯗꯨꯝ ꯂꯥꯁꯇꯤꯡ ꯑꯣꯏꯍꯧꯋꯦ꯫ ꯑꯗ ꯌꯥꯝ ꯋꯥꯔꯤꯉꯩ ꯃꯇꯝꯗ ꯑꯩꯈꯣꯏꯅ ꯔꯤꯝꯁ ꯃꯦꯅꯦꯖ ꯇꯧꯈꯤꯕꯗꯣ ꯔꯦꯀꯣꯛꯅꯥꯏꯖ ꯇꯧꯔꯛꯄꯗꯒꯤ꯫ ꯑꯗꯨꯅ ꯑꯗꯨꯋꯥꯏꯒꯤ ꯃꯇꯝꯒꯤ ꯑꯋꯥꯕꯗꯣ ꯏꯈꯤꯕꯗꯣ, "ꯍꯩꯃꯥ, ꯃꯥꯗꯤ ꯔꯤꯝꯁ ꯃꯦꯅꯦꯖ ꯇꯧꯕ ꯉꯝꯃꯤꯅꯦ" ꯍꯥꯏꯁꯦ, ꯁꯤꯗ ꯃꯉꯣꯟꯗ ꯄꯤꯗ꯭ꯔꯗꯤ ꯀꯅꯥꯗ ꯄꯤꯗꯣꯏꯅꯣꯅ ꯍꯥꯏꯕ ꯈꯜꯂꯝꯒꯅꯤ ꯃꯣꯏꯅ ꯏꯟꯇꯔꯚ꯭ꯌꯨ ꯈꯟꯅꯕ ꯃꯌꯥꯝꯗꯨꯗ꯫ ꯑꯗꯨꯗꯩꯗꯨꯗ ꯐꯪꯉꯛꯄ ꯑꯦꯋꯥꯔꯗꯅꯦ꯫ ꯑꯗꯨꯅꯗꯤ ꯇꯧꯔꯨ ꯇꯧꯔꯨꯕ ꯊꯕꯛꯁꯦ ꯑꯗꯨꯝ ꯂꯥꯏꯅꯗꯤ ꯑꯗꯨꯝ ꯂꯣꯏ ꯆꯥꯟꯕꯤ ꯍꯥꯏꯇꯥꯔꯦ꯫ ꯑꯗꯨꯒ ꯃꯔꯨꯑꯣꯏꯅ ꯑꯩꯈꯣꯏ ꯀꯣꯚꯤꯗꯀꯤ ꯃꯇꯝꯗ ꯊꯦꯡꯅꯈꯤꯕ ꯃꯌꯥꯝ ꯑꯃꯁꯨ ꯂꯩꯌꯦ ꯇꯥꯃꯣꯒꯤ ꯃꯇꯝꯗꯀꯣ꯫ ꯑꯗꯨꯒ ꯍꯧꯖꯤꯛꯁꯤ ꯑꯩꯈꯣꯏ ꯑꯦꯝꯁꯀꯤ ꯑꯥꯗ ꯄꯨꯔꯛꯑꯀꯥꯟꯗ ꯀꯔꯤ ꯇꯧꯍꯟꯅꯤꯡꯕ ꯑꯥꯗ ꯎꯔꯛꯄ ꯃꯌꯥꯝ ꯑꯃ ꯑꯅꯧꯕ ꯍꯧꯖꯤꯛ ꯍꯥꯏꯕꯤꯔꯤꯀꯣ꯫ ꯈꯨꯡꯒꯪꯗꯒꯤ ꯍꯧꯔꯒꯁꯨ ꯌꯥꯝꯅ ꯃꯗꯨꯒꯤ ꯔꯤꯝꯁꯀꯤꯗꯨꯅ ꯑꯆꯧꯕ ꯑꯣꯏꯔꯀꯥꯟꯗ ꯉꯁꯤ ꯑꯦꯝꯁꯀꯤ ꯗꯤꯔꯦꯛꯇꯔ ꯑꯣꯏꯔꯛꯄ ꯐꯪꯕꯅꯦꯅ꯫ ꯑꯗ ꯀꯔꯤꯒꯨꯝꯕ ꯈꯔ ꯇꯧꯍꯟꯅꯤꯡꯕꯒꯤ ꯑꯄꯥꯝꯕ ꯍꯥꯏꯇꯥꯔꯦꯀꯣ, ꯍꯟꯗꯛ ꯃꯅꯤꯄꯨꯔ ꯊꯣꯛꯂꯛꯄꯁꯤꯗ ꯀꯔꯤ ꯇꯧꯍꯟꯅꯤꯡꯕ ꯑꯄꯥꯝꯕꯤꯕ ꯂꯩ? ꯅꯠꯇꯦ, ꯑꯣꯜ ꯏꯟꯗꯤꯌꯥ ꯏꯟꯁꯇꯤꯇ꯭ꯌꯨꯠꯇ ꯑꯣꯏꯕꯒꯤ ꯑꯦꯗꯚꯥꯟꯇꯦꯖꯇꯤ ꯏꯟꯗꯤꯌꯥ ꯄꯨꯝꯅꯃꯛ ꯔꯦꯀꯣꯛꯅꯥꯏꯖ ꯇꯧꯔꯦ꯫ ꯑꯗꯨꯒ ꯄꯣꯂꯤꯁꯤ ꯃꯦꯀꯔꯁꯦ ꯑꯩꯈꯣꯏꯅ ꯑꯣꯏꯕ ꯌꯥꯏ꯫ ꯑꯦꯛ ꯑꯣꯐ ꯄꯥꯔꯂꯥꯃꯦꯟꯗꯒꯤ ꯄꯥꯁ ꯇꯧꯕꯅꯤꯅ ꯅ꯭ꯌꯨ ꯀꯣꯔꯁ ꯍꯥꯞꯆꯤꯟꯕ ꯌꯥꯏ, ꯅꯝꯕꯔ ꯑꯣꯐ ꯁ꯭ꯇꯨꯗꯦꯟ ꯍꯦꯟꯒꯠꯍꯟꯕ ꯌꯥꯏ꯫ ꯑꯩꯈꯣꯏꯅ ꯌꯥꯝ ꯏꯟꯗꯤꯄꯦꯟꯗꯦꯟ ꯑꯣꯏꯌꯦꯕ꯫ ꯑꯩꯈꯣꯏꯗꯤ NMCꯒꯤ ꯃꯈꯥꯗꯁꯨ ꯂꯩꯇꯦ, ꯍꯥꯟꯅꯁꯨ MCIꯒꯤ ꯃꯈꯥꯗ ꯂꯩꯔꯝꯗꯦ꯫ ꯑꯗꯨꯅ ꯏꯟꯗꯤꯄꯦꯟꯗꯦꯟ ꯑꯣꯏꯕꯅꯤꯅ ꯑꯩꯈꯣꯏꯒꯤ ꯋꯥꯈꯜꯁꯦ ꯈꯜꯂ ꯈꯜꯂꯒ ꯍꯥꯞꯆꯤꯜꯂꯛꯄꯁꯤꯗ ꯍꯦꯛ ꯍꯥꯞꯆꯤꯜꯂꯀꯥꯟꯗ ꯃꯅꯤꯄꯨꯔꯁꯨ ꯅꯠꯇ꯭ꯔꯒ ꯅꯣꯔꯠ ꯏꯁꯁꯨ ꯍꯦꯛꯇ ꯅꯤꯡꯁꯤꯡꯉꯛꯑꯦ꯫ ꯑꯗꯨꯅ ꯑꯅꯧꯕ ꯀꯣꯔꯁ ꯍꯥꯞꯆꯤꯜꯂꯀꯥꯟꯗ ꯑꯩꯈꯣꯏꯒꯤ ꯒꯣꯔꯃꯦꯟꯒ ꯇꯥꯏ ꯑꯞ ꯇꯧꯕ ꯌꯥꯅꯤ꯫ ꯇꯁꯦꯡꯕꯩꯗꯤ ꯒꯣꯔꯃꯦꯟ ꯉꯥꯛꯇꯅꯦ ꯑꯩꯈꯣꯏꯅ ꯇꯧꯅꯔꯤ ꯃꯌꯥꯝꯁꯦ꯫ ꯑꯗꯨꯅ ꯅꯣꯔꯠ ꯏꯁꯀꯤ ꯑꯦꯅꯤ ꯒꯣꯔꯃꯦꯟ ꯑꯃꯒ ꯑꯩꯈꯣꯏꯒ ꯇꯥꯏ ꯑꯞ ꯇꯧꯔꯒꯗꯤ ꯑꯩꯈꯣꯏꯅ ꯃꯣꯔ ꯀꯥꯔꯗꯤꯑꯣꯂꯣꯖꯤꯁ ꯄꯨꯊꯣꯔꯛꯄ ꯌꯥꯏ, ꯅ꯭ꯌꯨꯔꯣ ꯁꯔꯖꯔꯤ ꯄꯨꯊꯣꯔꯛꯄ ꯌꯥꯏ, ꯑꯩꯈꯣꯏꯒꯤ ꯂꯩꯖꯗꯕ ꯃꯌꯥꯝꯁꯤꯡꯁꯦ꯫ ꯑꯩꯈꯣꯏꯗꯗꯤ MBBSꯇꯤ ꯃꯁꯤꯡ ꯈꯪꯗꯉꯩ ꯂꯩꯔꯦ, ꯀꯩꯁꯨ ꯋꯥꯠꯇ꯭ꯔꯦ꯫ ꯑꯩꯈꯣꯏ MBBSꯇ ꯀꯩꯁꯨ ꯍꯦꯜꯞ ꯇꯧꯅꯤꯡꯉꯥꯏ ꯀꯩꯁꯨ ꯂꯩꯇꯦ꯫ MD, MSꯇꯁꯨ ꯑꯩꯈꯣꯏꯅ ꯀꯩꯁꯨ ꯍꯦꯜꯞ ꯇꯧꯅꯤꯡꯉꯥꯏ ꯂꯩꯇꯦ꯫ ꯀꯩꯒꯤꯅꯣ ꯍꯥꯏꯕꯗ ꯃꯅꯤꯄꯨꯔꯗꯗꯤ ꯈ꯭ꯋꯥꯏꯗꯒꯤ ꯍꯦꯟꯅ ꯌꯥꯝꯅ MD, MSꯅ ꯄꯨꯊꯣꯛꯑꯦꯕ ꯅꯣꯔꯠ ꯏꯁꯀꯤ ꯑꯣꯏꯅ꯫ ꯑꯩꯈꯣꯏꯅ ꯉꯝꯖꯗ꯭ꯔꯤꯁꯦ ꯀꯔꯤꯅꯣ ꯍꯥꯏ ꯀꯥꯟꯗ ꯁꯨꯄꯔ ꯁ꯭ꯄꯦꯁꯤꯌꯦꯂꯤꯁꯅꯦ꯫ ꯑꯩꯈꯣꯏꯗ ꯅ꯭ꯌꯨꯔꯣ ꯁꯔꯖꯟ ꯂꯩꯖꯗꯦ, ꯅ꯭ꯌꯨꯔꯣꯂꯣꯖꯤ ꯂꯩꯖꯗꯦ, ꯒꯦꯁꯇ꯭ꯔꯣꯑꯦꯟꯇ꯭ꯔꯣꯂꯣꯖꯤ ꯑꯩꯈꯣꯏꯗ ꯂꯩꯖꯗꯦ, ꯑꯦꯟꯗꯣꯀ꯭ꯔꯥꯏꯅꯣꯂꯣꯖꯤ ꯃꯁꯤꯡ ꯁꯨꯅ ꯂꯩꯖꯗꯦ꯫ ꯁꯤꯒꯨꯝꯕ ꯃꯌꯥꯝꯁꯤꯡꯁꯤ ꯑꯩꯈꯣꯏꯅ ꯍꯦꯜꯞ ꯇꯧꯕꯗꯤ ꯌꯥꯅꯤ ꯁꯤꯒꯤꯗ꯫ ꯑꯁꯤꯅ ꯑꯅꯧꯕ ꯁꯨꯄꯔ ꯁ꯭ꯄꯦꯁꯤꯌꯦꯂꯤꯇꯤ꯫ ꯉꯁꯤ ꯑꯩꯈꯣꯏ ꯍꯥꯔꯠ ꯑꯦꯇꯦꯛ ꯇꯧꯔꯛꯑꯗꯤ ꯀꯗꯥꯏ ꯆꯠꯀꯗꯒꯦ ꯁꯤ ꯑꯩꯈꯣꯏ ꯈꯪꯐꯝ ꯈꯪꯗꯦ꯫ ꯄ꯭ꯔꯥꯏꯚꯦꯠꯇꯕꯨꯗꯤ ꯈꯔ ꯂꯩꯌꯦꯕꯀꯣ, ꯑꯗꯨꯗꯤ ꯄꯩꯁꯥ ꯌꯥꯝ ꯆꯪꯉꯦꯕ꯫ ꯑꯗꯨꯅ ꯒꯣꯔꯃꯦꯟ ꯍꯣꯁꯄꯤꯇꯥꯜꯅ ꯕꯦꯛꯑꯞ ꯐꯖꯅ ꯇꯧꯕ ꯉꯝꯕ, 24 ꯑꯋꯥꯔꯁ ꯁꯤꯖꯤꯟꯅꯕ ꯉꯝꯕ꯫ ꯔꯟ ꯇꯧꯕꯁꯦ ꯇꯁꯦꯡꯕꯒꯤꯗꯤ 24x7 ꯑꯣꯏꯒꯗꯕꯅꯦꯕ꯫ ꯑꯗꯨꯅ ꯑꯩꯈꯣꯏꯅ 24/7 ꯔꯟ ꯇꯧꯕ ꯉꯝꯃꯒꯗꯤ ꯌꯥꯝꯅ ꯐꯅꯤ꯫ ꯑꯣꯀꯦ, ꯑꯗꯣ ꯉꯁꯥꯏ ꯇꯥꯃꯣꯅꯁꯨ ꯇꯥꯛꯄꯤꯔꯤ, ꯉꯁꯥꯏ ꯑꯩꯈꯣꯏꯗ MBBS ꯑꯗꯨꯝ ꯃꯔꯥꯡ ꯀꯥꯏꯅ ꯂꯩꯔꯦ, MD ꯃꯔꯥꯡ ꯀꯥꯏꯅ ꯂꯩꯔꯦ, ꯑꯗꯒꯤ ꯑꯇꯣꯞꯄ ꯑꯦꯛꯁꯄꯥꯔꯠ ꯃꯌꯥꯝ ꯂꯩꯔꯦ꯫ ꯁꯤꯒꯤ ꯃꯇꯥꯡꯁꯤꯗ ꯑꯩꯈꯣꯏ ꯇꯣꯉꯥꯟ ꯇꯣꯉꯥꯟꯕ ꯁ꯭ꯄꯣꯟꯁꯔꯒꯨꯝꯕ ꯇꯧꯕ, ꯑꯗꯨꯒ ꯃꯗꯨꯅ ꯑꯩꯈꯣꯏ ꯇꯝꯍꯟꯕ ꯌꯥꯕꯒꯤ ꯍꯦꯟꯅ ꯑꯩꯈꯣꯏꯒꯤ ꯁꯤꯒꯤꯁꯤꯗ ꯁꯨꯄꯔ ꯁ꯭ꯄꯦꯁꯤꯌꯦꯂꯤꯁ ꯃꯌꯥꯝ ꯑꯃ ꯊꯝꯅꯕꯒꯤ ꯑꯗꯨꯒꯨꯝꯕ ꯑꯗꯨꯝ ꯄꯣꯂꯤꯁꯤ ꯄ꯭ꯔꯣꯒ꯭ꯔꯥꯝꯒ ꯂꯩꯕ꯭ꯔꯥ, ꯀꯃꯥꯏꯅ ꯇꯧꯕ ꯌꯥꯅꯤ? ꯑꯗꯨꯃꯛꯅꯤ꯫ ꯁꯤꯃꯛꯀꯤ ꯈꯜꯂꯒ, ꯅꯣꯔꯠ ꯏꯁꯀꯤ ꯁꯤꯃꯛꯀꯤ ꯈꯜꯂꯒ, ꯏꯚꯟ ꯁꯤꯂꯣꯡꯃꯛꯁꯨ ꯈꯜꯂꯒꯅꯤ, ꯈꯜꯂꯒꯅꯤ ꯑꯩꯈꯣꯏꯅ ꯍꯟꯗꯛꯀꯤ ꯑꯩꯈꯣꯏꯒꯤ ꯕꯣꯔꯗ ꯑꯣꯐ ꯒꯕꯔꯅꯔ ꯑꯗꯒꯤ ꯏꯟꯁꯇꯤꯇ꯭ꯌꯨꯠ ꯕꯣꯗꯤ ꯃꯤꯇꯤꯡꯗ ꯑꯩꯅ ꯍꯥꯞꯆꯤꯜꯂꯤ ꯍꯧꯖꯤꯛꯀꯤ ꯁ꯭ꯄꯣꯟꯁꯔ ꯄ꯭ꯔꯣꯒ꯭ꯔꯥꯝꯁꯦ꯫ ꯒꯣꯔꯃꯦꯟꯅ ꯁ꯭ꯄꯣꯟꯁꯔ ꯇꯧꯔꯛꯑꯒꯗꯤ ꯑꯩꯈꯣꯏꯗ DM ꯅꯠꯇ꯭ꯔꯒ MCH ꯇꯝꯕꯁꯦ, ꯁꯤꯒꯤ ꯐꯦꯁꯤꯂꯤꯇꯤꯁꯦ ꯂꯩꯅꯕ ꯍꯥꯏꯅ꯫ ꯑꯩꯈꯣꯏꯅ ꯀꯔꯤꯒꯨꯝꯕ ꯑꯩꯈꯣꯏꯅ ꯃꯌꯥꯝꯒꯤ ꯀꯝꯄꯤꯇꯤꯁꯟ ꯇꯧꯕꯗ ꯇꯣꯞ ꯑꯣꯏꯍꯧꯗ꯭ꯔꯒꯗꯤ ꯑꯣꯟꯂꯥꯏꯟ ꯆꯪꯕ ꯌꯥꯗꯦꯕ꯫ ꯑꯗꯣ ꯒꯣꯔꯃꯦꯟꯅ ꯁ꯭ꯄꯣꯟꯁꯔ ꯇꯧꯔꯛꯑꯒꯗꯤ ꯌꯥꯕ꯫ ꯁꯤꯒꯤꯁꯦ ꯑꯩꯈꯣꯏꯅ ꯍꯟꯗꯛ ꯍꯥꯞꯆꯤꯜꯂꯦ꯫ ꯁꯤꯒꯤ ꯍꯥꯞꯆꯤꯜꯂꯛꯄꯁꯤꯗꯩꯁꯤꯗ ꯑꯩꯈꯣꯏꯗ ꯑꯋꯥꯠꯄ ꯂꯩꯔꯤꯕ, ꯂꯥꯏꯛ, ꯅ꯭ꯌꯨꯔꯣ ꯁꯔꯖꯔꯤꯅꯤ ꯈꯪꯗꯦ, ꯅ꯭ꯌꯨꯔꯣꯂꯣꯖꯤꯅꯤ ꯈꯪꯗꯦ, ꯑꯩꯈꯣꯏꯗ ꯇꯥꯡꯖꯔꯤꯕ ꯃꯌꯥꯝꯁꯤꯡꯁꯦ ꯑꯩꯈꯣꯏꯅ ꯒꯣꯔꯃꯦꯟꯒ ꯒꯣꯔꯃꯦꯟꯒ ꯇꯥꯏ ꯑꯞ ꯇꯧꯔꯒꯗꯤ, ꯁ꯭ꯄꯣꯟꯁꯔ ꯑꯣꯏꯔꯒꯗꯤ, ꯑꯩꯈꯣꯏꯗꯒꯤ ꯃꯁꯤꯡ ꯈꯔ ꯍꯦꯟꯒꯠꯍꯜꯂꯒꯗꯤ ꯑꯩꯈꯣꯏꯒꯤ ꯄꯕ꯭ꯂꯤꯛꯀꯤ ꯅꯨꯡꯉꯥꯏꯕ ꯌꯥꯝ ꯍꯦꯟꯒꯅꯤ꯫ ꯑꯗꯨꯒ ꯑꯃꯔꯣꯝꯗ ꯑꯩꯈꯣꯏ ꯃꯅꯤꯄꯨꯔꯗꯗꯤ ꯌꯥꯝ ꯏꯁꯨ ꯑꯃ ꯁꯨꯝ ꯑꯣꯏꯕ ꯍꯥꯏꯇꯥꯔꯦ, ꯄ꯭ꯔꯥꯏꯚꯦꯠ ꯄ꯭ꯔꯦꯛꯇꯤꯁ ꯇꯧꯕꯒꯤꯁꯤ ꯑꯆꯧꯕ ꯏꯁꯨ ꯑꯃ ꯍꯟꯗꯛꯁꯦ ꯇꯧꯅꯗꯅ ꯃꯌꯥꯝ ꯑꯃ ꯂꯩ꯫ ꯁꯥꯎꯠꯀꯤ ꯑꯥꯗ ꯂꯩꯔꯤꯕ ꯇꯥꯃꯣ, ꯑꯥꯗ ꯂꯩꯔꯤꯕꯁꯤꯡꯗ ꯑꯩꯈꯣꯏ ꯄ꯭ꯔꯥꯏꯚꯦꯠ ꯄ꯭ꯔꯦꯛꯇꯤꯁꯀꯤꯁꯦ ꯑꯗꯨꯝ ꯇꯧꯕ ꯊꯦꯡꯅꯕꯤꯕ꯭ꯔꯥ? ꯑꯗꯨꯒ ꯑꯇꯩ ꯁ꯭ꯇꯦꯠꯁꯤꯡ ꯃꯌꯥꯝꯁꯨ ꯅꯦꯒ꯭ꯔꯤꯝꯁꯇꯁꯨ ꯌꯥꯝ ꯀꯨꯏꯅ ꯂꯩꯕꯤꯔꯝꯃꯦ, ꯁꯨꯝꯕꯁꯤ ꯑꯗꯨꯝ ꯊꯦꯡꯅꯕꯤꯕ꯭ꯔꯥ? ꯀꯃꯥꯏꯅ ꯇꯧꯋꯤ? ꯃꯁꯤ ꯏꯁꯨꯁꯤ ꯃꯅꯤꯄꯨꯔ ꯈꯛꯇꯒꯤ ꯑꯣꯏꯕ ꯏꯁꯨ ꯑꯣꯏꯕ꯭ꯔꯥ? ꯑꯇꯩꯁꯨ ꯑꯗꯨꯝ ꯊꯦꯡꯅꯕꯤꯕ꯭ꯔꯥ? ꯀꯃꯥꯏꯅ ꯇꯧꯋꯤ? ꯁꯦꯟꯇ꯭ꯔꯦꯜ ꯒꯣꯔꯃꯦꯟ ꯏꯟꯁꯇꯤꯇ꯭ꯌꯨꯠꯇꯗꯤ ꯀꯅꯥꯝꯇ ꯄ꯭ꯔꯥꯏꯚꯦꯠ ꯇꯧꯗꯦ, ꯄ꯭ꯔꯥꯏꯚꯦꯠ ꯄ꯭ꯔꯦꯛꯇꯤꯁ ꯑꯝꯇ ꯇꯧꯗꯦ꯫ ꯁꯦꯟꯇ꯭ꯔꯦꯜ ꯏꯟꯁꯇꯤꯇ꯭ꯌꯨꯠ ꯍꯥꯏꯔꯒꯗꯤ ꯖꯤꯞꯃꯔ, ꯑꯣꯜ ꯏꯟꯗꯤꯌꯥ ꯏꯟꯁꯇꯤꯇ꯭ꯌꯨꯠ, ꯗꯤꯜꯂꯤꯗ ꯂꯩꯔꯤꯕ ꯃꯌꯥꯝꯁꯤꯡꯁꯦ, ꯑꯗꯨꯅ ꯑꯣꯜ ꯏꯟꯗꯤꯌꯥ ꯏꯟꯁꯇꯤꯇ꯭ꯌꯨꯠ ꯍꯥꯏꯔꯒꯗꯤ ꯗꯤꯜꯂꯤꯗ ꯂꯩ꯫ ꯑꯗꯨꯅ ꯔꯤꯝꯁꯁꯤꯁꯨ ꯁꯦꯟꯇ꯭ꯔꯦꯜ ꯏꯟꯁꯇꯤꯇ꯭ꯌꯨꯠ ꯑꯃꯅꯤ꯫ ꯑꯗꯨꯒ ꯁ꯭ꯇꯦꯠ ꯒꯣꯔꯃꯦꯟ ꯍꯥꯏꯔꯒꯗꯤ ꯑꯗꯨꯝ ꯌꯥꯏꯌꯦ, ꯄ꯭ꯔꯥꯏꯚꯦꯠ ꯄ꯭ꯔꯦꯛꯇꯤꯁ ꯇꯧꯕ ꯌꯥꯕ ꯁ꯭ꯇꯦꯠ ꯒꯣꯔꯃꯦꯟ ꯌꯥꯝ ꯑꯃ ꯂꯩ꯫ ꯑꯗꯨꯒ ꯑꯁꯣꯝ ꯅꯥꯀꯟꯗꯗꯤ ꯁꯥꯎꯠꯇꯗꯤ ꯉꯁꯥꯏꯒꯤ ꯀꯣꯔꯄꯣꯔꯦꯠ ꯍꯣꯁꯄꯤꯇꯥꯜ ꯌꯥꯝ ꯂꯩꯈ꯭ꯔꯦꯗꯅ, ꯃꯌꯥꯝ ꯑꯃ ꯂꯩꯈ꯭ꯔꯦꯅ꯫ ꯀꯩꯒꯤꯅꯣꯗ ꯒꯣꯔꯃꯦꯟꯅꯗꯤ ꯂꯣꯏꯅꯃꯛ ꯀꯦꯌꯔ ꯇꯧꯕꯗꯤ ꯉꯝꯄꯣꯟꯇꯦꯕ꯫ ꯃꯁꯥꯅ ꯄ꯭ꯔꯥꯏꯚꯦꯠ ꯄ꯭ꯔꯦꯛꯇꯤꯁ, ꯃꯁꯥꯒꯤ ꯑꯦꯛꯁꯀ꯭ꯂꯨꯁꯤꯚ ꯑꯣꯏꯅ ꯄ꯭ꯔꯥꯏꯚꯦꯠ ꯑꯣꯏꯅ ꯑꯗꯨꯝ ꯍꯤꯡꯖꯕꯗ ꯑꯐꯥꯎ ꯑꯐꯥꯎꯕꯗ ꯗꯣꯛꯇꯔ ꯌꯥꯝ ꯂꯩ꯫ ꯑꯗꯨꯒ ꯃꯣꯏꯗꯤ ꯀꯩꯁꯨ ꯒꯣꯔꯃꯦꯟꯗꯒ ꯇꯧꯅꯤꯡꯄꯣꯟꯇꯕꯅꯤ꯫ ꯑꯗꯨꯅꯤ꯫ ꯑꯗꯨ ꯇꯥꯃꯣꯁꯨ ꯉꯁꯥꯏ ꯄꯟꯕꯤꯈꯤ, ꯑꯩꯈꯣꯏ ꯔꯤꯝꯁꯀꯤ ꯂꯧꯀꯥꯟꯗ ꯍꯦꯛ ꯆꯪꯉꯛꯄꯗ ꯑꯦꯛꯁꯔꯦ ꯊꯝꯕꯤꯕ, ꯑꯗꯒꯤ ꯑꯜꯇ꯭ꯔꯥꯁꯥꯎꯟ ꯊꯝꯕꯤꯕ, CT scan ꯊꯝꯕꯤꯕꯅ꯫ ꯑꯥꯒꯤ ꯂꯩꯔꯤꯕ ꯑꯦꯝꯁꯀꯤ ꯂꯩꯔꯤꯕ ꯐꯦꯁꯤꯂꯤꯇꯤꯁꯁꯤ ꯀꯃꯥꯏꯅ ꯐꯪꯕꯤ ꯇꯥꯃꯣ? ꯍꯥꯟꯅ ꯑꯗꯨꯝ ꯂꯩꯔꯝꯕ꯭ꯔꯥ? ꯇꯥꯃꯣ ꯂꯥꯛꯄꯗꯒꯤ ꯆꯦꯟꯖꯦꯁ ꯃꯌꯥꯝ ꯑꯃ ꯎꯕ ꯐꯪꯕ꯭ꯔꯥ? ꯑꯥꯒꯤ ꯐꯦꯁꯤꯂꯤꯇꯤꯁꯁꯦ ꯀꯃꯥꯏꯅ ꯇꯧꯒꯦ ꯊꯝꯕꯤ? ꯑꯥꯒꯤ ꯃꯁꯥꯒꯤ ꯑꯗꯨꯝ ꯂꯩꯖꯕꯅꯦ꯫ ꯁꯤꯗꯗꯤꯀꯣ ꯑꯩꯈꯣꯏ ꯄꯥꯏꯂꯣꯠꯁꯦ ꯑꯩꯅ ꯍꯥꯏꯔꯝꯃꯤꯅꯦ, ꯔꯤꯝꯁꯀꯤꯗꯗꯤ ꯇꯁꯦꯡꯕꯒꯤꯗꯤ ꯇ꯭ꯔꯦꯟ ꯆꯦꯟꯕꯁꯤ, ꯍꯥꯟꯅ ꯇ꯭ꯔꯦꯟꯁꯤ ꯂꯣꯈꯥꯗ ꯇꯥꯔ ꯂꯩꯔꯒ ꯑꯩꯈꯣꯏꯅ ꯇ꯭ꯔꯦꯛꯇ ꯆꯝꯃꯒ ꯑꯩꯈꯣꯏꯅ ꯏꯜꯂꯒ ꯑꯃꯨꯛ ꯆꯦꯟꯅꯕ ꯍꯣꯠꯅꯔꯤꯅꯦꯕ꯫ ꯑꯗꯨꯒ ꯑꯁꯣꯝ ꯅꯥꯀꯟꯒꯤꯁꯤꯗꯤ ꯀꯩꯅꯣꯒꯨꯝꯕꯅꯦ, ꯔꯥꯖꯙꯥꯅꯤ ꯇ꯭ꯔꯦꯟꯒꯨꯝꯕꯅꯦꯕ, ꯄꯥꯏꯂꯣꯠ, ꯗ꯭ꯔꯥꯏꯚꯔꯗꯣ꯫ ꯑꯗꯨꯒꯤ ꯗ꯭ꯔꯥꯏꯚꯔ ꯑꯃ ꯆꯠꯈ꯭ꯔꯒ ꯑꯩꯈꯣꯏꯅ ꯑꯃꯨꯛ ꯁꯤꯟꯕꯒꯤ ꯋꯥꯅꯦꯕ꯫ ꯏꯟꯗꯤꯒꯣꯒꯤ ꯄꯥꯏꯂꯣꯠꯀꯨꯝꯕꯅꯦꯕ, ꯑꯗꯨꯝ ꯃꯇꯝ ꯀꯥꯏꯗꯅ ꯄꯥꯏꯂꯣꯠ ꯑꯃ ꯂꯩꯈ꯭ꯔꯒ ꯄꯥꯏꯂꯣꯠ ꯑꯃꯅ ꯄꯥꯏꯕꯅꯦꯕ꯫ ꯑꯗꯨꯗ ꯑꯗꯨꯝ ꯍꯥꯟꯅ ꯂꯩꯔꯝꯃꯤꯕ ꯁꯤꯁꯇꯦꯝꯗ ꯑꯗꯨꯝ ꯂꯩꯕꯗ ꯑꯗꯨꯝ ꯏꯔꯥꯏ ꯂꯥꯏꯌꯦꯕ꯫ ꯑꯅꯧꯕ ꯑꯃ ꯇꯧꯔꯅꯤ ꯍꯥꯏꯕꯒꯤꯕꯨꯗꯤ ꯂꯩꯕꯨꯗꯤ ꯂꯩ ꯑꯥꯏꯗꯤꯌꯥ, ꯑꯗꯨ ꯑꯣꯏꯔꯁꯨ ꯃꯁꯥꯒꯤ ꯁꯤꯁꯇꯦꯝꯗ ꯑꯗꯨꯝ ꯂꯩꯖꯕꯅꯦ꯫ ꯑꯗꯨꯒ ꯔꯤꯝꯁꯀꯨꯝꯕꯗꯅ ꯑꯩꯈꯣꯏꯅ ꯑꯃꯨꯛꯀ ꯍꯦꯟꯅ ꯇꯧꯅꯕ ꯍꯣꯠꯅꯕꯒꯤ ꯋꯥꯅꯤ꯫ Okay, thank you so much, ꯇꯥꯃꯣ꯫ ꯆꯤꯜꯂꯕ ꯃꯇꯝ ꯀꯥꯏꯊꯣꯛꯄꯤꯔꯒ ꯑꯗꯨꯝ ꯚꯦꯂꯤ TVꯒ ꯎꯅꯗꯅ ꯃꯇꯝ ꯈꯔ ꯄꯤꯕꯤꯗꯅ ꯃꯅꯤꯄꯨꯔꯒꯤ ꯇꯧꯍꯟꯅꯤꯡꯕ ꯂꯩꯕ, ꯑꯗꯨꯒ ꯇꯥꯃꯣꯅ ꯑꯥꯗ ꯂꯥꯛꯀꯥꯟꯗ ꯊꯦꯡꯅꯔꯤꯕ ꯑꯦꯛꯁꯄꯤꯔꯤꯌꯦꯟꯁ ꯈꯔ ꯇꯦꯟꯇꯛꯅ ꯊꯝꯕꯤꯕꯒꯤꯗꯃꯛ ꯚꯦꯂꯤ TVꯒꯤ ꯃꯥꯏꯀꯩꯗꯒꯤ ꯇꯥꯃꯣꯕꯨ ꯍꯟꯅ ꯍꯟꯅ ꯊꯥꯒꯠꯆꯔꯤ꯫